ꯃꯌꯥꯝ ꯑꯩꯈꯣꯏꯗꯤ ꯀꯨꯏ ꯃꯅꯥ ꯄꯨꯟꯕꯗ ꯁꯥꯔꯚꯤꯁꯇ ꯂꯩꯔꯦ꯫ ꯉꯁꯤꯗꯤ ꯀꯨꯏ ꯃꯅꯥ ꯄꯨꯟꯕ ꯗꯤꯄꯥꯔꯠꯃꯦꯟ ꯂꯣꯝꯗ ꯆꯪꯉꯦ ꯉꯁꯤꯗꯤ꯫ ꯅꯨꯄꯤ ꯑꯃ ꯁꯥꯏ, ꯅꯨꯄꯥ ꯑꯃ ꯁꯥꯏ, ꯒ꯭ꯌꯥꯟ ꯇꯥꯏ, ꯀꯣꯛ ꯉꯥꯎꯋꯦ, ꯅꯦꯠꯋꯥꯛꯀ ꯃꯥꯏ ꯉꯁꯤꯗꯤ꯫ ꯑꯩꯈꯣꯏ ꯄꯣꯊꯥ ꯄꯣꯊꯥꯕ ꯍꯧꯗꯣꯔꯦ꯫ ꯑꯩꯈꯣꯏ ꯏꯅꯦ ꯁꯩꯊꯕꯁꯦ ꯅꯝꯕꯤꯌꯨ꯫ ꯑꯩꯈꯣꯏ ꯏꯅꯦ ꯁꯩꯊꯕꯁꯦ ꯁꯤ ꯂꯩꯔꯦ꯫ ꯏꯅꯦ ꯁꯩꯊꯕꯤ꯫ ꯁꯤ ꯑꯃ ꯄꯨꯟꯕ ꯍꯧꯔꯦ, ꯌꯥꯝ ꯊꯨꯅꯁꯦ꯫ ꯌꯦꯡꯉꯨ, ꯏꯅꯥꯎꯅꯨꯄꯥ꯫ ꯁꯤ ꯑꯃ ꯄꯨꯟꯕ ꯋꯥꯟ꯫ ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯄꯣꯔꯠꯅꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇ ꯇꯔꯥꯝꯅ ꯑꯣꯛꯆꯔꯤ ꯑꯃꯁꯨꯡ ꯏꯀꯣꯡ ꯅꯣꯡꯗ ꯈꯨꯔꯨꯝꯖꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯗꯨ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯔ, ꯀꯃꯦꯟ ꯇꯧꯕꯤꯔꯝꯃꯨ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯗꯣ ꯑꯩꯁꯦ ꯍꯧꯖꯤꯛ ꯏꯟꯖꯥꯡ ꯅꯥꯄꯤ ꯚꯦꯖꯤꯇꯦꯕꯜ ꯂꯧꯕ ꯆꯠꯀꯦ ꯇꯧꯕꯅꯦ꯫ ꯑꯗꯣ ꯍꯌꯦꯡ ꯏꯝꯐꯥꯜ ꯅꯥꯒꯥꯃꯄꯥꯟ ꯌꯣꯟꯅꯕꯒꯤꯗꯃꯛꯇ꯫ ꯑꯗꯣ ꯍꯧꯖꯤꯛ ꯗ꯭ꯔꯥꯏꯚꯔꯗꯣ ꯉꯥꯏꯔꯤ꯫ ꯏꯆꯤꯟ ꯏꯅꯥꯎ ꯃꯌꯥꯝ ꯄꯨꯝꯅꯃꯛ ꯗ꯭ꯔꯥꯏꯚꯔꯗꯣ ꯂꯥꯛꯑꯒ ꯆꯠꯂꯅꯤ꯫ ꯆꯠꯂꯒ ꯑꯗꯣ ꯏꯆꯤꯟ ꯏꯅꯥꯎ ꯃꯌꯥꯝ ꯄꯨꯝꯅꯃꯛ ꯀꯣꯕꯤ ꯂꯧꯐꯝ ꯈꯣꯠꯐꯝꯗꯣ ꯃꯊꯪ ꯃꯊꯪ ꯏꯆꯤꯟ ꯏꯅꯥꯎ ꯃꯌꯥꯝ ꯄꯨꯝꯅꯃꯛ ꯄꯨꯟꯅ ꯌꯦꯡꯃꯤꯟꯅꯁꯦ꯫ ꯑꯗꯣ ꯑꯩꯁꯨ ꯃꯊꯪ ꯃꯊꯪ ꯎꯠꯆꯔꯛꯀꯦ ꯏꯆꯤꯟ ꯏꯅꯥꯎ ꯃꯌꯥꯝ ꯄꯨꯝꯅꯃꯛ꯫ ꯑꯗꯣ ꯑꯩꯈꯣꯏ ꯏꯌꯥꯝꯕ ꯑꯃꯅ ꯍꯧꯖꯤꯛ ꯒꯥꯔꯤ ꯀꯟꯅ ꯆꯥꯝꯗꯔꯤ꯫ ꯏꯌꯥꯝꯕ ꯑꯩꯈꯣꯏ ꯗꯥꯕꯁꯥ, ꯑꯩꯈꯣꯏꯒꯤ ꯇꯥꯏꯝ ꯀꯤꯄꯔ ꯏꯌꯥꯝꯕ ꯀꯩꯅꯣꯒꯤ, ꯋꯥꯍꯦꯡ ꯂꯩꯀꯥꯏꯒꯤ ꯃ꯭ꯌꯨꯖꯤꯛ ꯄꯥꯔꯀꯤꯡꯒꯤ ꯏꯌꯥꯝꯕ ꯑꯃ ꯁꯤ ꯂꯩꯔꯦ꯫ ꯁꯤꯗ ꯀꯟꯅ ꯃꯥꯅ ꯁꯥꯔꯚꯤꯁ ꯇꯧꯔꯤ ꯑꯩꯈꯣꯏ ꯏꯌꯥꯝꯕꯅ꯫ ꯃꯥꯅ ꯒꯥꯔꯤ ꯀꯟꯅ ꯍꯧꯖꯤꯛ ꯁꯥꯔꯚꯤꯁ ꯅꯥꯟꯅ ꯆꯥꯝꯊꯔꯦ꯫ ꯄꯣꯁ ꯇꯥꯅ ꯑꯩꯈꯣꯏ ꯏꯌꯥꯝꯕꯁꯦ ꯍꯧꯖꯤꯛ꯫ ꯑꯗꯨ ꯃꯌꯥꯝ ꯑꯩ ꯍꯧꯖꯤꯛ ꯂꯧ ꯃꯐꯝꯗ ꯌꯧꯔꯒ ꯑꯩ ꯃꯊꯪ ꯃꯊꯪ ꯎꯠꯆꯔꯛꯀꯦ ꯏꯆꯤꯟ ꯏꯅꯥꯎ ꯃꯌꯥꯝ ꯄꯨꯝꯅꯃꯛ ꯀꯣꯕꯤ ꯀꯩꯀꯩ ꯂꯧꯕ ꯈꯣꯠꯄꯗꯣ꯫ ꯑꯗꯣ ꯏꯆꯤꯟ ꯏꯅꯥꯎ ꯃꯌꯥꯝ ꯄꯨꯝꯅꯃꯛ, ꯑꯗꯣ ꯑꯩꯈꯣꯏ ꯍꯧꯖꯤꯛ ꯏꯅꯥꯎ ꯂꯥꯛꯄ ꯂꯥꯛꯇꯅ ꯑꯩꯒ ꯇꯧꯔꯒ ꯄꯣꯠ ꯆꯩ ꯂꯧꯕꯗꯣ ꯆꯠꯂꯦ꯫ ꯍꯧꯖꯤꯛ ꯑꯩꯈꯣꯏ ꯁꯤ ꯂꯧꯕꯨꯛ ꯃꯥꯏꯀꯩꯔꯣꯝꯗ ꯌꯧꯔꯦ꯫ ꯁꯤ ꯕꯦꯛꯒ꯭ꯔꯥꯎꯟꯗ ꯂꯧꯕꯨꯛ ꯂꯩꯔꯤꯁꯤ ꯁꯤ ꯀꯩꯅꯣ, ꯅꯨꯡꯁꯥ ꯁꯥꯕꯗ, ꯅꯨꯡꯁꯥ ꯁꯥꯕꯣꯏ ꯅꯣꯡ ꯃꯪꯕꯣꯏ ꯇꯧꯕꯁꯦ ꯎꯗ꯭ꯔꯦ꯫ ꯑꯗꯣ ꯁꯤ ꯑꯩꯈꯣꯏ ꯂꯧꯕꯨꯛ ꯌꯧꯔꯛꯇꯣꯔꯦ꯫ ꯍꯧꯖꯤꯛ ꯀꯣꯕꯤ ꯐꯥꯔꯁ ꯇꯥꯏꯝ ꯀꯣꯕꯤ ꯂꯧꯕ ꯆꯠꯂꯤꯅꯦꯕ ꯏꯆꯤꯟ ꯏꯅꯥꯎ ꯃꯌꯥꯝ ꯄꯨꯝꯅꯃꯛ꯫ ꯑꯗꯨ ꯀꯣꯕꯤ ꯂꯧꯕ ꯃꯐꯝ ꯆꯠꯂꯤꯅꯦ꯫ ꯑꯗꯨ ꯀꯣꯕꯤ ꯂꯧꯐꯝꯗꯣ ꯍꯧꯖꯤꯛ ꯌꯧꯗꯣꯔꯦ꯫ ꯃꯇꯦꯛ ꯑꯃꯈꯛꯇꯪ, ꯃꯤꯅꯤꯠ, ꯑꯣꯟꯂꯤ 2 ꯃꯤꯅꯤꯠ, ꯃꯤꯅꯤꯠ 2 ꯈꯛꯇꯪ ꯉꯥꯏꯔꯦꯕ꯫ ꯑꯗꯨ ꯌꯧꯔꯦ ꯑꯩꯈꯣꯏ ꯏꯅꯦ ꯁꯩꯇꯕꯇꯤ, ꯆꯥꯅꯣꯟ ꯌꯥꯝꯅ ꯄꯥꯛꯅ ꯊꯤꯟꯖꯕꯤ ꯏꯅꯦ ꯁꯩꯇꯕꯇꯤ, ꯆꯥꯅꯣꯟ ꯌꯥꯝꯅ ꯅꯝꯕ ꯄꯥꯝꯖꯕꯤ ꯏꯅꯦ ꯁꯩꯇꯕꯇꯤ ꯃꯅꯥꯛ ꯌꯧꯁꯜꯂꯦ꯫ ꯑꯗꯨ ꯏꯅꯦ ꯁꯩꯇꯕꯇꯤ ꯑꯁꯤ ꯀꯣꯕꯤ ꯃꯅꯥ ꯀꯟꯅ ꯁꯥꯔꯚꯤꯁ, ꯍꯥꯟꯅ ꯈꯣꯠꯄ ꯁꯥꯔꯚꯤꯁ ꯇꯧꯔꯦ꯫ ꯑꯗꯣ ꯃꯣꯏ ꯍꯧꯖꯤꯛ ꯑꯩ ꯎꯍꯟꯖꯔꯛꯀꯦ꯫ ꯁꯤꯗ ꯂꯩꯔꯦꯕꯀꯣ꯫ ꯁꯤ ꯁꯤꯗ ꯑꯩꯈꯣꯏ ꯏꯅꯦ ꯁꯩꯇꯄꯇꯤ ꯁꯤꯗ ꯂꯩꯔꯦ꯫ ꯁꯤꯗ ꯑꯩꯈꯣꯏ ꯏꯅꯦ ꯁꯩꯇꯄꯇꯤ ꯂꯩꯔꯦ꯫ ꯃꯊꯪ ꯃꯊꯪ ꯎꯍꯟꯖꯔꯒꯦ, ꯀꯨꯝꯊꯔꯒ ꯅꯥꯟꯅ ꯅꯝꯊꯔꯒꯦ ꯏꯆꯤꯟ ꯏꯅꯥꯎ ꯃꯌꯥꯝ ꯄꯨꯝꯅꯃꯛ꯫ ꯀꯣꯕꯤꯁꯤꯡꯁꯦ ꯄꯩꯔ ꯂꯩꯔꯦ꯫ ꯁꯤꯅꯦꯕ ꯍꯌꯦꯡ ꯃꯌꯥꯝ ꯏꯆꯤꯟ ꯏꯅꯥꯎ ꯃꯌꯥꯝ ꯄꯨꯝꯅꯃꯛ ꯌꯣꯟꯗꯣꯏꯁꯦ꯫ ꯁꯤꯒꯤ ꯂꯧꯐꯝꯁꯤꯅ ꯁꯤꯗ ꯂꯩꯔꯦ꯫ ꯁꯣꯝ ꯅꯥꯀꯟꯗ ꯇꯪꯈꯥꯏ ꯑꯃ ꯁꯔꯨꯛꯇ ꯉꯥꯏꯔꯦ꯫ ꯏꯅꯥꯎ ꯁꯣꯝ ꯅꯥꯀꯟ ꯂꯩꯔꯦ, ꯏꯅꯥꯎ ꯍꯥꯎꯔꯤ ꯂꯩꯔꯦ꯫ ꯍꯥꯎꯔꯦ꯫ ꯄꯨꯝꯅꯃꯛꯇꯣ ꯀꯣꯕꯤ ꯃꯐꯝ ꯁꯤ ꯂꯩꯔꯦ꯫ ꯁꯤꯗ ꯀꯩ ꯁꯤꯡꯉꯩꯁꯤꯅ ꯍꯌꯦꯡ ꯑꯩꯈꯣꯏꯅ ꯁꯥꯔꯚꯤꯁ ꯇꯧꯗꯣꯏ꯫ ꯁꯣꯝ ꯅꯥꯀꯟꯗ ꯑꯩꯈꯣꯏ ꯏꯅꯦ ꯁꯩꯇꯄꯇꯤ ꯃꯌꯥꯝ ꯄꯨ ꯂꯩꯔꯦ꯫ ꯁꯤꯗꯩꯅ ꯁꯤꯅꯦꯕ ꯀꯩꯅꯣ ꯇꯧꯗꯣꯏꯁꯦ ꯃꯌꯥꯝ꯫ ꯑꯗꯣ ꯍꯧꯖꯤꯛ ꯑꯩꯈꯣꯏ ꯀꯣꯕꯤ ꯀꯩ ꯀꯛꯄ ꯈꯣꯠꯄ ꯁꯥꯔꯚꯤꯁ ꯍꯧꯔꯒꯦ ꯏꯆꯤꯟ ꯏꯅꯥꯎ ꯃꯌꯥꯝ ꯄꯨꯝꯅꯃꯛ꯫ ꯁꯤꯗ ꯑꯀꯛꯄ ꯈꯣꯠꯄ ꯂꯩꯔꯦ, ꯕꯣꯔꯥ ꯍꯥꯟꯗꯣꯏꯅꯤ꯫ ꯑꯁꯤ ꯈꯤꯇꯪ ꯉꯥꯏꯔꯦ ꯃꯐꯝ꯫ ꯑꯌꯥꯝꯕ ꯂꯧꯕꯨꯛꯁꯤꯡꯗꯤ ꯀꯣꯕꯤ ꯄꯣꯠ ꯆꯩ ꯑꯌꯥꯝꯕ ꯂꯣꯏꯁꯤꯜꯂꯦ, ꯋꯥꯒꯥꯏ ꯁꯔꯨꯛꯁꯤꯡꯁꯦ ꯃꯌꯥꯝ꯫ ꯑꯗꯣ ꯃꯊꯪ ꯃꯊꯪ ꯎꯠꯆꯔꯛꯀꯦ ꯏꯆꯤꯟ ꯏꯅꯥꯎ ꯃꯌꯥꯝ ꯄꯨꯝꯅꯃꯛ꯫ ꯃꯌꯥꯝ ꯑꯩꯈꯣꯏꯗꯤ ꯀꯣꯕꯤ ꯃꯅꯥ ꯄꯨꯟꯕꯗ ꯁꯥꯔꯚꯤꯁꯇ ꯂꯩꯔꯦ꯫ ꯉꯁꯤꯗꯤ ꯀꯣꯕꯤ ꯃꯅꯥ ꯄꯨꯟꯕ ꯗꯤꯄꯥꯔꯠꯃꯦꯟ ꯂꯣꯝꯗ ꯆꯪꯉꯦ ꯉꯁꯤꯗꯤ꯫ ꯅꯨꯄꯤ ꯑꯃꯨꯛ ꯁꯥꯏ, ꯅꯨꯄꯥ ꯑꯃꯨꯛ ꯁꯥꯏ, ꯒ꯭ꯌꯥꯟ ꯇꯥꯏ, ꯀꯣꯛ ꯉꯥꯎ, ꯅꯦꯠꯋꯥꯛꯀ ꯃꯥꯡꯉꯦ ꯉꯁꯤꯗꯤ꯫ ꯑꯩꯈꯣꯏ ꯄꯣꯊꯥ ꯄꯣꯊꯥꯕ ꯍꯧꯗꯣꯔꯦ꯫ ꯑꯩꯈꯣꯏ ꯏꯅꯦ ꯁꯩꯇꯄꯇꯤ ꯅꯝꯕꯤꯌꯨ꯫ ꯑꯩꯈꯣꯏ ꯏꯅꯦ ꯁꯩꯇꯄꯇꯤ ꯑꯁꯤ ꯂꯩꯔꯦ꯫ ꯏꯅꯦ ꯁꯩꯇꯄꯇꯤ꯫ ꯁꯤ ꯑꯃ ꯄꯨꯟꯕ ꯍꯧꯔꯦ, ꯌꯥꯝ ꯊꯨꯅꯁꯦ꯫ ꯌꯦꯡꯉꯨ, ꯏꯅꯥꯎꯅꯨꯄꯥ꯫ ꯁꯤ ꯑꯃ ꯄꯨꯟꯕ ꯋꯥꯟ꯫ ꯏꯕꯨꯡꯉꯣ, ꯊꯨꯗꯅ ꯌꯥꯝ ꯄꯨꯟꯕꯁꯦ꯫ ꯖꯠ ꯖꯠ ꯊꯕꯛ ꯇꯧꯔꯛꯀꯅꯨ ꯁꯦ꯫ ꯇꯧꯔꯛꯀꯅꯨ, ꯈꯔ ꯇꯧꯔꯛꯀꯅꯨ꯫ ꯃꯅꯥꯁꯤꯗꯤ ꯐꯖꯔꯦ꯫ ꯍꯅꯨꯕꯤꯁꯤꯡꯅ ꯑꯥꯗ ꯀꯞꯄꯦ꯫ ꯈꯣꯡꯄꯥꯛ ꯅꯦꯠꯁꯤꯜꯂꯗꯤ ꯀꯥꯏ ꯑꯣꯏꯗꯣꯏꯕ? ꯐꯖꯕ ꯌꯥꯎꯔꯛꯀꯅꯤ ꯀꯩꯗꯧꯔꯒꯦ ꯚꯥꯏ? ꯁꯨꯃꯥꯏꯅ ꯇꯧꯅꯤ ꯏꯆꯤꯟ ꯏꯅꯥꯎ ꯃꯌꯥꯝ ꯄꯨꯝꯅꯃꯛ ꯑꯩꯈꯣꯏꯁꯦ ꯋꯥꯒꯥꯏ ꯀꯣꯕꯤ ꯂꯧꯕ ꯈꯣꯠꯄ ꯁꯨꯃꯥꯏꯅ ꯇꯧꯋꯤ ꯏꯆꯤꯟ ꯏꯅꯥꯎ ꯃꯌꯥꯝ ꯄꯨꯝꯅꯃꯛ꯫ ꯑꯗꯣ ꯑꯩ ꯁꯨꯝ ꯎꯠꯊꯖꯔꯛꯀꯦ꯫ ꯁꯤꯗ ꯃꯌꯥꯝꯁꯤ ꯃꯊꯪ ꯃꯊꯪ ꯁꯦꯝꯕꯗ ꯑꯩꯈꯣꯏ ꯀꯛꯊꯠꯇꯣꯏ ꯍꯧꯖꯤꯛ ꯂꯦꯞꯄ ꯂꯩꯇꯅ ꯍꯥꯏꯇꯥꯔꯦ ꯉꯁꯤꯗꯤ꯫ ꯑꯁꯤꯒꯤ ꯁꯩꯇꯄꯇꯤꯅ ꯉꯁꯥꯏ ꯉꯜꯂꯤꯉꯩꯗ ꯄꯤꯔꯝꯕꯅ ꯐꯔꯦꯅꯦ ꯑꯗꯨꯗꯤ꯫ ꯑꯦ, ꯁꯦꯔꯥꯟ ꯇꯨꯔꯥꯟ ꯇꯧꯅꯨ꯫ ꯈꯪꯉꯦ, ꯈꯪꯉꯦ, ꯁꯤ ꯇꯥꯏꯃꯤꯡꯒꯤ ꯑꯣꯏꯔꯗꯤ꯫ ꯏꯅꯦ ꯁꯩꯇꯄꯇꯤ, ꯑꯩ ꯐꯣꯟ ꯇꯧꯔꯛꯑꯒꯦ꯫ ꯏꯆꯤꯟ ꯏꯅꯥꯎ ꯃꯌꯥꯝ ꯄꯨꯝꯅꯃꯛ ꯁꯤꯅꯤ ꯁꯥꯔꯚꯤꯁꯁꯦ꯫ ꯑꯩꯈꯣꯏꯒꯤ ꯋꯥꯅ ꯋꯥꯔꯤꯕ ꯑꯁꯤ ꯍꯣꯡ ꯍꯣꯡꯉꯤꯕ ꯇꯧꯔꯤ ꯊꯕꯛ ꯂꯦꯟ ꯑꯃꯨꯛ ꯐꯨꯗꯠꯂꯤꯕ ꯍꯟꯗꯛꯀꯤ ꯇꯥꯏ ꯇꯥꯟꯖꯥ ꯅꯣꯡꯗꯥ ꯄꯨꯗꯥꯅꯤꯒ ꯃꯌꯥꯝꯁꯦ ꯎ ꯋꯥ ꯂꯣꯏ ꯌꯥꯟꯊꯠꯂꯕꯅꯤꯅ꯫ ꯑꯗꯨ ꯍꯧꯖꯤꯛ ꯌꯨꯝꯈꯩ ꯂꯣꯏ ꯄꯥꯏꯅꯔꯦꯗ, ꯃꯗꯨꯒꯤ ꯃꯍꯤꯅꯤ ꯎ ꯋꯥ ꯌꯥꯟꯊꯠꯂꯨꯕꯒꯤ ꯀꯩꯅꯣ ꯇꯧꯕ ꯃꯌꯥꯝ꯫ ꯁꯤꯗ ꯑꯩꯈꯣꯏꯁꯨ ꯅꯣꯡꯂꯛꯁꯤꯗ ꯁꯤ ꯇꯧꯔꯦ, ꯍꯣꯠꯅꯔꯦ꯫ ꯁꯥꯔꯚꯤꯁ꯫ ꯑꯗꯨꯗꯤ ꯍꯤꯡꯒꯣꯜ ꯀꯣꯏꯕ ꯃꯤꯁꯨ ꯀꯞꯄꯦ, ꯄꯣꯠ ꯆꯩ ꯌꯣꯟꯕ ꯃꯤꯁꯨ ꯀꯞꯄꯦ꯫ ꯍꯋꯥꯏ ꯏꯅꯦ ꯍꯦꯛꯆꯗꯦ ꯏꯅꯦ꯫ ꯀꯅꯥ ꯍꯦꯛꯄꯅꯣ ꯈꯪꯗꯦ ꯉꯁꯤ꯫ ꯍꯋꯥꯏ ꯂꯩꯔꯗꯤ ꯈꯔ ꯄꯤꯔꯛꯎ ꯏꯅꯦ꯫ ꯍꯥ? ꯃꯌꯥꯝ ꯅꯨꯄꯤ ꯍꯧꯔꯕ꯭ꯔꯥ? ꯑꯩꯈꯣꯏꯗ ꯋꯥꯒꯥꯏ ꯍꯧꯅꯕꯤ ꯍꯧꯔꯕ꯭ꯔꯥ? ꯈꯔ ꯄꯣꯠ ꯍꯣꯡꯉꯤ ꯃꯇꯝꯗ, "ꯑꯣ, ꯏꯅꯦ, ꯃꯥꯃ, ꯇꯥꯃꯣ, ꯏꯅꯥꯎꯅ" ꯇꯧꯔꯒ ꯁꯤꯗꯩꯗ ꯈꯔ ꯄꯣꯠ ꯇꯥꯡꯉꯒꯅ ꯁꯤꯗꯩꯗ ꯃꯌꯥꯝ ꯅꯨꯄꯤ, ꯀꯛꯆꯤꯡ ꯅꯣꯡ ꯅꯨꯄꯤ, ꯑꯗ ꯁꯦꯔꯥꯟ ꯇꯨꯔꯥꯟ ꯊꯧꯕꯥꯜ ꯅꯨꯄꯤ, ꯋꯥꯡꯖꯤꯡ ꯅꯨꯄꯤ, ꯄꯣꯠ ꯄꯥꯠꯀꯤ ꯑꯗꯨꯝ ꯈꯪꯅꯤ ꯍꯟꯗꯛꯇꯤ꯫ ꯃꯅꯥꯇꯣꯟ ꯈꯨꯇꯨꯝꯅ ꯌꯩꯔꯦ ꯐꯖꯅ꯫ ꯃꯅꯥꯁꯦ ꯄ꯭ꯔꯦꯛ ꯄ꯭ꯔꯦꯛ ꯂꯥꯎꯔꯦ, ꯃꯅꯥꯁꯦ꯫ ꯃꯩ ꯀꯥꯞꯄꯦ, ꯃꯅꯥꯁꯦ ꯍꯦꯛꯄꯗ꯫ ꯃꯩ ꯍꯧꯔꯦ꯫ ꯄ꯭ꯔꯦꯛ ꯄ꯭ꯔꯦꯛ꯫ ꯃꯩ ꯄꯨꯔꯥ ꯃꯩ ꯍꯧꯔꯦ꯫ ꯃꯩ ꯖꯥꯎꯕꯤ ꯍꯧꯔꯦ ꯁꯤꯗꯤ꯫ ꯌꯦꯟ ꯉꯥꯅꯨ ꯄꯤꯖꯔꯗꯤ ꯀꯩꯅꯣ, ꯂꯣꯏꯅ ꯀꯩꯅꯣ ꯇꯧꯅꯤ, ꯍꯔꯥꯎꯔꯅꯤ꯫ ꯄ꯭ꯔꯦꯛ ꯄ꯭ꯔꯦꯛ ꯂꯥꯎꯔꯅꯤ ꯃꯣꯏꯗꯤꯀꯣ, ꯐ꯭ꯔꯦꯁꯀꯤ ꯑꯣꯏꯕ ꯄꯣꯠꯅꯤꯅꯀꯣ꯫ ꯆꯥꯎꯔꯔꯣꯏ ꯁꯤꯗꯤ꯫ ꯑꯩ ꯃꯅꯥ ꯂꯧꯕꯤ ꯍꯔꯥꯎꯔꯅꯤ ꯁꯤꯗꯤ꯫ ꯅꯣꯡꯁꯨ ꯀꯟꯅ ꯆꯨꯔꯤ꯫ ꯊꯕꯛꯁꯨ ꯂꯦꯞꯄ ꯌꯥꯗꯦ꯫ ꯅꯣꯡ ꯆꯨꯏꯅ ꯊꯕꯛ ꯂꯦꯞꯄ ꯌꯥꯗꯕꯅꯤꯅ ꯍꯣꯠꯅꯕꯗꯤ ꯂꯦꯞꯄ ꯌꯥꯗꯦ꯫ ꯅꯣꯡ ꯆꯨꯒꯦꯔꯥ ꯈꯥꯛꯀꯦꯔꯥ ꯂꯥꯎꯒꯦꯔꯥ ꯃꯌꯥꯝ, ꯇꯧꯔꯤ ꯐꯤꯕꯝꯁꯦ꯫ ꯂꯧꯃꯤꯒꯤ ꯑꯋꯥꯕ ꯅꯨꯡꯉꯥꯏꯕ, ꯄꯣꯠ ꯌꯣꯟꯕ ꯆꯠꯄꯒꯤꯁꯨ ꯅꯨꯡꯉꯥꯏꯕ, ꯂꯧꯃꯤꯒꯤꯁꯨ꯫ ꯁꯤꯗꯩꯗ ꯑꯩꯈꯣꯏꯒꯤ ꯏꯇꯩꯃꯗ ꯀꯥꯞꯄꯤꯌꯨꯅꯦ, ꯑꯁꯣꯝꯅ ꯑꯩꯈꯣꯏ ꯏꯇꯩꯃꯗ꯫ ꯏꯇꯩꯃ ꯍꯣꯏ ꯁꯤꯗꯩꯗ ꯅꯣꯡꯒ ꯆꯨꯕꯒ ꯀꯥꯎꯈ꯭ꯔꯦ꯫ ꯑꯩꯁꯨ ꯀꯥꯎꯔꯦ꯫ ꯁꯣꯝ ꯅꯥꯀꯟꯗ ꯀꯩꯅꯣ, ꯁꯤ ꯈꯔ ꯌꯣꯜꯂꯒ ꯄꯩꯁꯥ ꯅꯨꯡꯁꯥ ꯈꯔ ꯐꯪꯉꯒ ꯑꯩꯈꯣꯏꯒꯤ ꯈꯤꯇꯪ ꯀꯩꯀꯩ ꯍꯥꯏꯇꯥꯔꯦ, ꯏꯃꯨꯡ ꯃꯅꯨꯡꯒꯤ ꯀꯩꯀꯩ ꯑꯃ ꯑꯃ ꯁꯤꯖꯤꯟꯅꯅꯕ ꯈꯣꯠꯅꯅꯕ ꯍꯥꯏꯇꯥꯔꯦ꯫ ꯍꯣꯠꯅꯖꯔꯤ꯫ ꯑꯗꯨꯅ ꯑꯋꯥꯕ ꯅꯣꯡ ꯆꯨꯕꯒ ꯂꯣꯏ ꯀꯥꯎꯔꯦ꯫ ꯁꯤ ꯌꯦꯡꯉꯨ ꯁꯤ ꯃꯌꯥꯝ, ꯑꯩꯈꯣꯏ ꯍꯧꯖꯤꯛ ꯂꯧꯃꯤꯒꯤ ꯑꯋꯥꯕ, ꯀꯩꯅꯣ, ꯂꯧꯃꯤꯒꯤ ꯑꯋꯥꯕꯁꯤꯅ ꯀꯩꯅꯣ, ꯀꯣꯕꯤꯁꯦ ꯂꯦꯟ ꯆꯨꯔꯒ ꯍꯧꯖꯤꯛ ꯂꯦꯟ ꯃꯇꯝꯅꯤ, ꯂꯦꯟ ꯌꯥꯝ ꯀꯟꯅ ꯇꯥꯕꯅꯦ, ꯅꯨꯡꯁꯤꯠ ꯀꯟꯕꯅꯤꯅ꯫ ꯍꯧꯖꯤꯛ ꯀꯛꯍꯧꯗ꯭ꯔꯦ, ꯂꯦꯟꯅ ꯂꯣꯏ ꯐꯨꯒꯥꯏꯗꯅ ꯍꯧꯖꯤꯛ ꯑꯃꯠꯇ ꯍꯌꯦꯡ ꯍꯪꯆꯤꯠꯇꯩꯗꯤ ꯎꯔꯣꯏ꯫ ꯑꯗꯨꯅ ꯂꯦꯟ ꯌꯥꯎꯗ꯭ꯔꯤꯉꯩꯁꯤꯗ ꯑꯩꯈꯣꯏ ꯀꯣꯕꯤ ꯈꯔ ꯌꯥꯝ ꯀꯛꯑꯒ ꯌꯣꯜꯍꯧꯔꯁꯦꯅ ꯅꯣꯡ ꯆꯨꯒꯦ ꯆꯨꯔꯦ, ꯑꯋꯥ ꯑꯅꯥ ꯈꯪꯗꯕꯤꯅꯦ ꯇꯧꯈꯥꯏ ꯏꯆꯤꯟ ꯏꯅꯥꯎ ꯃꯌꯥꯝ ꯄꯨꯝꯅꯃꯛ꯫ ꯑꯗꯨ ꯍꯧꯖꯤꯛ ꯑꯩꯈꯣꯏ ꯀꯣꯕꯤ ꯀꯛꯄ ꯂꯣꯏꯔꯦ, ꯀꯛꯄ ꯍꯥꯜꯂꯦ ꯏꯆꯤꯟ ꯏꯅꯥꯎ ꯃꯌꯥꯝ ꯄꯨꯝꯅꯃꯛ꯫ ꯑꯗꯨ ꯍꯌꯦꯡ ꯑꯃꯨꯛ ꯕꯖꯥꯔꯗ ꯌꯣꯟꯕꯩ ꯃꯇꯥꯡꯗꯨꯗ ꯑꯃꯨꯛ ꯌꯦꯡꯃꯤꯟꯅꯔꯁꯦ ꯏꯆꯤꯟ ꯏꯅꯥꯎ ꯃꯌꯥꯝ ꯄꯨꯝꯅꯃꯛ꯫ ꯍꯜꯂꯣ, ꯏꯆꯤꯟ ꯏꯅꯥꯎ ꯃꯌꯥꯝ ꯄꯨꯝꯅꯃꯛ, ꯑꯩ ꯕꯖꯥꯔ ꯌꯧꯁꯤꯜꯂꯦ꯫ ꯑꯗꯣ ꯃꯌꯥꯝ ꯑꯩ ꯁꯨꯝ ꯃꯊꯪ ꯃꯊꯪ ꯄꯣꯠ ꯆꯩ ꯌꯣꯟꯕ ꯈꯣꯠꯄꯗꯣ ꯏꯆꯤꯟ ꯏꯅꯥꯎ ꯃꯌꯥꯝ ꯄꯨꯝꯅꯃꯛ ꯄꯨꯟꯅ ꯌꯦꯡꯃꯤꯟꯅꯁꯤ, ꯏꯆꯤꯟ ꯏꯅꯥꯎ ꯃꯌꯥꯝ ꯄꯨꯝꯅꯃꯛ꯫ ꯒꯣꯕꯤꯟ, ꯁꯣꯝ ꯄꯨꯔꯛꯎꯔꯥ? ꯀꯣꯕꯤꯁꯤ ꯁꯣꯝ ꯊꯝꯃꯒꯦ꯫ ꯁꯤꯗ ꯊꯝꯃꯣ꯫ ꯁꯤꯗ ꯊꯝꯃꯣ, ꯇꯥ ꯇꯣꯝꯕ꯫ ꯀꯣꯕꯤ ꯐꯖꯕ ꯑꯃ, ꯅꯨꯄꯤ ꯑꯃꯗꯤ ꯂꯧꯈ꯭ꯔꯦ ꯉꯁꯤꯗꯤ꯫ ꯃꯥꯅ ꯄꯨꯂꯞ, ꯏꯟꯗꯨꯕꯂꯥꯅ ꯄꯨꯂꯞ ꯂꯧꯈ꯭ꯔꯦ꯫ ꯑꯁꯤꯅ ꯃꯥꯅ ꯃꯥꯒꯤ ꯕꯦꯒꯅꯤ ꯐꯨꯛꯈꯤꯕ ꯁꯄ꯭ꯂꯥꯏꯒꯤ꯫ ꯂꯩꯇ꯭ꯔꯦ꯫ ꯂꯩꯇ꯭ꯔꯦ꯫ ꯂꯩꯇ꯭ꯔꯦ ꯍꯥꯏꯕ ꯀꯣꯕꯤ꯫ ꯚꯩꯌꯥ, ꯍꯌꯦꯡ ꯂꯧꯔꯣ, ꯍꯌꯦꯡ ꯄꯤꯒꯦ꯫ ꯉꯁꯤꯗꯤ ꯃꯥꯅ ꯃꯥꯏ ꯄꯨꯂꯞ ꯍꯥꯞꯈ꯭ꯔꯒꯦꯅ꯫ ꯁꯤ ꯅꯨꯄꯤꯅ ꯃꯥꯅ ꯄꯨꯂꯞ ꯍꯥꯞꯈ꯭ꯔꯦꯕ꯫ ꯑꯁꯤ ꯅꯨꯄꯤꯗꯤ ꯃꯥꯒꯤ ꯍꯥꯏꯅꯤ, ꯃꯥꯒ ꯑꯗꯨꯝ ꯃꯥꯅ ꯑꯃꯨꯛ ꯁꯥꯎꯔꯦꯅꯦ꯫ ꯑꯁꯤ ꯅꯨꯄꯤꯗ ꯏꯟꯗꯨꯕꯂꯥꯗꯣ, ꯑꯗꯨ ꯃꯥꯅ ꯇꯔꯨꯛ ꯌꯥꯎꯕꯅꯦꯕꯀꯣ꯫ ꯇꯔꯨꯛꯇꯨ ꯄꯨꯂꯞ ꯄꯤꯌꯨ ꯍꯥꯏꯕ꯫ ꯑꯁꯤ ꯃꯥꯒꯤ, ꯃꯥꯗ ꯄꯤꯗ ꯌꯥꯔꯣꯏ ꯍꯥꯏꯕ, ꯃꯥꯒꯤ ꯄꯤꯗ ꯌꯥꯔꯣꯏ ꯍꯥꯏꯕ꯫ ꯑꯗꯨꯒꯤꯅꯦ ꯚꯩꯌꯥ꯫ ꯁꯥꯎꯔꯗꯤ ꯍꯌꯦꯡ ꯄꯤꯒꯦ ꯚꯩꯌꯥ, ꯉꯁꯤꯒꯤꯗꯤ ꯑꯩ ꯀꯩꯅꯣ ꯇꯧꯕꯤꯔꯅꯨ꯫ ꯍꯌꯦꯡ ꯁꯣꯏꯗꯅ ꯄꯤꯕꯤꯒꯦ꯫ ꯂꯩ, ꯃꯥ 40 ꯄꯤꯗꯣꯏꯅꯦ ꯃꯥꯒꯤ꯫ ꯑꯗꯨꯒꯤ ꯚꯩꯌꯥ ꯍꯌꯦꯡ ꯄꯤꯕꯤꯒꯦ꯫ ꯑꯁꯤꯗꯤ ꯀꯣꯕꯤꯁꯦ ꯁꯄ꯭ꯂꯥꯏ ꯄꯨꯂꯞ ꯊꯥꯈ꯭ꯔꯦꯕ ꯉꯁꯤꯗꯤ ꯀꯣꯕꯤ ꯇꯔꯨꯛꯇꯣ꯫ ꯑꯗꯣ ꯑꯗꯨꯃꯥꯏꯅ ꯇꯧꯋꯤ꯫ ꯇꯥꯟꯖꯥ ꯃꯔꯛꯁꯤꯗ ꯑꯩꯈꯣꯏ ꯏꯃꯥ ꯅꯣꯌꯣꯟ, ꯁꯥꯃꯨꯔꯨꯒꯤ ꯏꯃꯥ ꯅꯣꯌꯣꯟ ꯂꯥꯛꯑꯦ꯫ ꯃꯥꯅ ꯀꯣꯕꯤ ꯕꯣꯔꯥ ꯑꯍꯨꯝ ꯌꯥꯎꯕꯅꯤ, ꯃꯅꯥ ꯕꯣꯔꯥ ꯑꯍꯨꯝ ꯌꯥꯎꯕꯅꯤ꯫ ꯃꯅꯥ ꯕꯣꯔꯥ ꯑꯍꯨꯝꯗꯣ ꯄꯨꯂꯞ ꯄꯤꯌꯣꯅ ꯃꯥꯏ ꯃꯅꯥꯛꯇ ꯑꯃꯨꯛ ꯊꯤꯜꯍꯜꯂꯒꯦꯅ ꯇꯧꯔꯦ, ꯑꯩꯈꯣꯏꯒꯤ ꯃꯨꯇꯤꯌꯥꯁꯤꯡꯗ ꯍꯥꯏꯇꯥꯔꯦ꯫ ꯑꯗꯣ ꯑꯩꯅ ꯊꯥꯡꯀꯠꯀꯦ ꯇꯧꯔꯦ, ꯊꯥꯡꯀꯠꯂꯅꯤ꯫ ꯃꯥꯏ ꯃꯅꯥꯛꯇ ꯁꯨꯃꯥꯏꯅ ꯇꯧꯔꯒ ꯁꯨꯝ ꯄꯤꯕ ꯍꯧꯔꯦ꯫ ꯀꯣꯕꯤ ꯃꯅꯥ ꯕꯣꯔꯥꯁꯤꯡꯁꯦ ꯃꯊꯪ ꯃꯊꯪ ꯊꯥꯡꯈꯔꯦ꯫ ꯑꯃ ꯊꯥꯡꯕ ꯍꯧꯔꯦ꯫ ꯑꯗꯩ ꯏꯃꯥ ꯅꯣꯌꯣꯟ ꯍꯥꯏꯔꯝꯃꯤꯁꯦ, "ꯕꯣꯔꯥ ꯑꯍꯨꯝꯃꯛ ꯂꯣꯏ ꯊꯥꯡꯒꯠꯂꯣ, ꯃꯣꯏ ꯑꯍꯨꯝ ꯑꯃꯃꯝ ꯁꯤꯟꯅꯒꯦꯅ" ꯍꯥꯏ꯫ "ꯍꯣꯏ" ꯑꯩ ꯂꯩꯍꯧꯔꯦ꯫ ꯑꯗꯨꯃꯥꯏꯅ ꯇꯧꯔꯒ ꯂꯩꯍꯧꯔꯦ ꯑꯩꯁꯦ꯫ ꯃꯊꯪ ꯃꯊꯪ ꯕꯣꯔꯥ ꯂꯣꯏꯅꯃꯛ ꯑꯗꯨꯝ ꯊꯥꯡꯈ꯭ꯔꯦ ꯃꯌꯥꯝ꯫ ꯊꯥꯡꯉꯅꯤ꯫ ꯁꯤ ꯑꯩꯅ ꯕꯣꯔꯥ ꯑꯍꯨꯝ ꯑꯃꯁꯨ ꯑꯃꯨꯛ ꯀꯩꯅꯣ ꯇꯧꯔꯦ꯫ ꯃꯣꯏ ꯑꯍꯨꯝ ꯁꯤꯟꯅꯔꯒꯦꯅ ꯍꯥꯏꯅꯦꯕ ꯏꯃꯥ ꯅꯣꯌꯣꯟ ꯍꯥꯏꯁꯦ꯫ ꯑꯩ ꯅꯨꯡꯇꯤꯁꯨ ꯃꯅꯥ ꯄꯤꯅꯕ ꯍꯥꯏꯇꯥꯔꯦ꯫ ꯑꯗꯨ ꯁꯨꯝ ꯍꯣꯡꯕ ꯇꯥꯡꯕꯗꯣ ꯃꯈꯜ ꯑꯃ ꯑꯗꯨꯝ ꯌꯣꯟ ꯁꯤꯠꯄ ꯁꯤꯠꯇꯕ ꯃꯣꯏ ꯁꯨꯝ ꯂꯧꯕꯤꯕꯅꯤꯅ ꯏꯃꯥꯁꯦ ꯅꯨꯡꯁꯤꯗꯅ ꯍꯥꯏꯇꯥꯔꯦ꯫ ꯃꯤ ꯑꯇꯣꯞꯄꯗ ꯄꯤꯖꯗ꯭ꯔꯦ, ꯃꯣꯏꯗ ꯑꯣꯏꯅ ꯑꯌꯥꯝꯕ ꯄꯤꯖꯔꯦ꯫ ꯃꯅꯥꯁꯤꯡꯁꯦ ꯑꯌꯥꯝꯕ ꯍꯥꯏꯇꯥꯔꯦ ꯏꯃꯥꯁꯤꯡꯁꯤꯗ꯫ ꯑꯗ ꯌꯥꯝ ꯅꯨꯡꯁꯤꯖꯕ ꯍꯥꯏꯇꯥꯔꯦ ꯏꯃꯥꯁꯤꯡ, ꯏꯃꯥꯒꯨꯝꯕꯅꯤ ꯍꯅꯨꯕꯤꯁꯤꯡꯁꯦ ꯍꯥꯏꯇꯥꯔꯦ, ꯏꯃꯥ ꯍꯅꯨꯕꯤꯁꯤꯡꯁꯦ꯫ ꯑꯗꯣ ꯃꯣꯏꯅꯁꯨ ꯑꯩꯒꯤ ꯃꯇꯦꯡ ꯄꯥꯡꯕꯤ, ꯑꯩꯅꯁꯨ ꯃꯈꯣꯏꯒꯤ ꯃꯇꯦꯡ ꯄꯥꯡꯖꯩ ꯍꯥꯏꯇꯥꯔꯦ, ꯏꯆꯤꯟ ꯏꯅꯥꯎ ꯃꯌꯥꯝ ꯄꯨꯝꯅꯃꯛ꯫ ꯑꯗ ꯑꯃꯒꯁꯨ ꯑꯃꯨꯛ ꯊꯥꯡꯀꯠꯂꯦ, ꯃꯨꯇꯤꯌꯥꯗ ꯃꯥꯅ ꯄꯨꯈꯔꯦ꯫ ꯑꯗꯣ ꯃꯊꯪ ꯃꯊꯪ ꯁꯨꯃꯥꯏꯅ ꯇꯧꯅ ꯁꯨꯝ ꯕꯣꯔꯥ ꯃꯁꯤꯡ ꯍꯟꯊꯔꯛꯑꯅꯤ ꯃꯌꯥꯝ꯫ ꯑꯗꯨ ꯃꯌꯥꯝꯁꯨ ꯃꯊꯪ ꯃꯊꯪ ꯍꯣꯟꯈꯤꯕꯗꯒꯤ ꯑꯃꯨꯛ ꯑꯩ ꯍꯧꯖꯤꯛ ꯂꯨꯃꯥꯏ ꯐꯤ ꯊꯥꯒꯦꯅ ꯇꯧꯔꯦ꯫ ꯂꯨꯃꯥꯏ ꯐꯤ ꯊꯥꯕꯗ ꯃꯌꯥꯝ ꯑꯩ ꯌꯥꯝ ꯅꯣꯛꯅꯤꯡꯕ ꯀꯩꯅꯣꯝꯃꯅ, "ꯖꯦ ꯂꯥꯏ ꯏꯃꯥ ꯏꯕꯦꯝꯃ, ꯄꯣꯠꯁꯤ ꯆꯥꯁꯤ ꯐꯍꯟꯕꯤꯌꯨ, ꯉꯟꯅ ꯍꯜꯍꯟꯕꯤꯌꯨ" ꯍꯥꯏꯕ ꯂꯥꯏ ꯈꯣꯏꯔꯝꯕꯒꯗꯨꯅꯦ ꯑꯩꯅ ꯇꯧꯖꯔꯤꯁꯦ ꯃꯌꯥꯝ꯫ ꯑꯗꯨꯃꯥꯏꯅ ꯇꯧꯔꯒ ꯑꯩ ꯍꯧꯖꯤꯛ ꯂꯨꯃꯥꯏ ꯊꯥꯕ ꯍꯧꯒꯦꯅ ꯁ꯭ꯇꯥꯔꯠ ꯇꯧꯔꯤꯅꯤ꯫ ꯑꯗꯨ ꯂꯨꯃꯥꯏꯁꯦ ꯕꯌꯥꯁꯤꯡꯅ ꯍꯥꯏꯁꯦ ꯑꯩꯈꯣꯏ ꯀꯣꯕꯤ ꯄꯤꯌꯨ ꯈꯣꯠꯂꯣꯅꯀꯣ ꯍꯥꯏꯔꯦ꯫ ꯑꯗꯨ ꯉꯁꯤ ꯀꯣꯕꯤꯗꯣ ꯑꯩ ꯁꯄ꯭ꯂꯥꯏ ꯄꯤꯈ꯭ꯔꯕ ꯍꯥꯏꯇꯥꯔꯦ꯫ ꯑꯗꯨ ꯁꯨꯝ ꯑꯩ ꯈꯨꯐꯥꯁꯤꯡꯗꯣ ꯃꯣꯏ ꯀꯩꯅꯣ ꯇꯧꯗ꯭ꯔꯦ, ꯁꯨꯝ ꯑꯇꯣꯞꯄ ꯃꯤꯗꯨꯗ ꯑꯩꯅ ꯄꯤꯈ꯭ꯔꯕꯅꯤꯅ ꯍꯌꯦꯡ ꯂꯧꯕꯤꯌꯣ ꯈꯣꯠꯄꯤꯌꯣꯅ ꯃꯣꯏꯗꯨꯗ ꯑꯩꯅ ꯁꯥꯎꯗꯅ ꯐꯖꯅ ꯍꯥꯏꯔꯦ꯫ ꯀꯣꯕꯤꯕꯨ ꯌꯥꯝ ꯇꯥꯡꯕꯕꯨꯗꯤ ꯅꯠꯇꯦ꯫ ꯑꯗꯣ ꯃꯌꯥꯝꯅ ꯑꯃꯨꯛ ꯀꯣꯕꯤꯁꯦ ꯌꯥꯝ ꯗꯤꯃꯥꯟ ꯂꯩ ꯀꯥꯏꯅ ꯈꯟꯕꯤꯔꯝꯕꯁꯨ ꯌꯥꯏ, ꯏꯆꯤꯟ ꯏꯅꯥꯎ ꯃꯌꯥꯝ ꯄꯨꯝꯅꯃꯛ꯫ ꯑꯗꯣ ꯑꯩ ꯍꯧꯖꯤꯛ ꯑꯃꯨꯛ ꯑꯩꯈꯣꯏꯒꯤ ꯐꯥꯔꯁ ꯇꯥꯏꯝꯗ ꯇꯥꯃꯣ ꯑꯃꯁꯦ ꯂꯥꯛꯏꯁꯦ ꯁꯥ ꯃꯔꯣꯏ ꯌꯥꯎꯕꯁꯤꯅꯤ, ꯌꯥꯎꯔꯤꯁꯤꯅꯦ ꯍꯥꯏꯌꯦ꯫ ꯐꯖꯕ꯭ꯔꯥ ꯐꯖꯩꯁꯤꯅꯦ ꯑꯍꯥꯟꯕ ꯍꯥꯏꯌꯦ꯫ ꯃꯥꯁꯦ ꯑꯍꯥꯟꯕ ꯄꯦꯛ ꯀꯥꯏꯕꯗ ꯃꯥꯁꯦ ꯒꯁꯇ 500 ꯂꯧꯒꯦꯁꯤꯅꯦ ꯍꯥꯏꯁꯦ꯫ ꯑꯗ ꯑꯩꯅ ꯁꯥ ꯃꯔꯣꯏ ꯊꯤꯔꯦ, ꯁꯥ ꯃꯔꯣꯏ ꯀꯥꯏ ꯌꯥꯎꯒꯦ ꯁꯤꯅꯤ ꯑꯩꯅ ꯊꯤꯔꯤꯁꯦ꯫ ꯑꯁꯤ ꯌꯥꯎꯔꯦ, ꯁꯥ ꯃꯔꯣꯏ ꯍꯩꯊꯔꯅꯤ, ꯍꯩꯊꯔꯒꯦ ꯍꯧꯖꯤꯛ ꯑꯃꯨꯛ ꯖꯣꯔꯣ ꯖꯣꯔꯣ ꯍꯩꯊꯔ ꯂꯣꯏꯔꯦ꯫ ꯑꯗꯣ ꯌꯥꯝ ꯂꯥꯏꯕꯛ ꯊꯤꯕꯅ ꯃꯌꯥꯝ, ꯃꯥꯏꯀ꯭ꯔꯣꯐꯣꯟꯗꯣ, ꯑꯩꯒꯤ ꯕꯣꯌꯥ ꯃꯥꯏꯀ꯭ꯔꯣꯐꯣꯟꯗꯣ ꯀꯩꯅꯣ ꯇꯧꯋꯦ, ꯃꯩ ꯌꯥꯎꯔꯝꯗ꯭ꯔꯦ꯫ ꯑꯩꯗꯤ ꯁꯣꯝꯗ ꯄꯨꯔꯥ ꯍꯤꯠꯇꯒ ꯕꯤꯠꯀ ꯂꯩꯅ ꯚꯤꯗꯤꯑꯣ ꯅꯝꯊꯔꯒ ꯃꯩ ꯌꯥꯎꯔꯝꯗꯕꯤ ꯑꯣꯏꯔꯝꯃꯤꯅꯦꯃꯤ꯫ ꯑꯗ ꯇꯥꯃꯣ ꯍꯥꯏ ꯂꯨꯄꯥ 500 ꯄꯤꯔꯛꯑꯣ, ꯌꯣꯝꯃꯣ ꯁꯤꯅꯤ ꯍꯥꯏꯁꯦ꯫ ꯏꯃꯥꯗ ꯑꯩꯅ ꯕꯣꯔꯥ ꯂꯧ, ꯏꯃꯥꯅ ꯕꯣꯔꯥ ꯂꯧꯒꯅꯨ ꯁꯤꯅꯤ ꯃꯈꯨꯠ ꯇꯤꯡꯊꯣꯛꯏꯁꯦ꯫ ꯑꯗ ꯏꯆꯤꯟ ꯏꯅꯥꯎ ꯃꯌꯥꯝ ꯄꯨꯝꯅꯃꯛ, ꯑꯩꯅ ꯑꯃꯨꯛ ꯕꯣꯔꯥꯗꯣ, "ꯏꯃꯥ, ꯅꯪꯒꯤ ꯕꯣꯔꯥꯗꯣ ꯑꯃ ꯅꯠꯇꯦ, ꯑꯩꯅ ꯍꯣꯔꯦꯟ ꯁꯤ ꯍꯩꯗꯣꯛ ꯑꯅꯤ ꯄꯤꯅꯤ" ꯁꯤꯅꯤ ꯍꯥꯏꯁꯦ ꯏꯃꯥꯗꯨꯗ ꯍꯥꯏꯁꯦ꯫ ꯑꯗ ꯑꯩꯅ, ꯃꯥ ꯍꯣꯏꯅ ꯍꯔꯥꯎꯔꯒ ꯑꯃ ꯂꯧꯕ, ꯃꯥ ꯑꯍꯥꯟꯕ ꯀꯩꯅꯣ ꯇꯧꯕ, ꯑꯅꯤ ꯄꯤꯅꯤ ꯍꯥꯏ ꯍꯔꯥꯎꯈ꯭ꯔꯦ ꯏꯃꯥꯗꯣ꯫ ꯑꯗꯨꯃꯥꯏꯅ ꯇꯧꯀꯥꯟꯗ ꯑꯩꯅ ꯀꯩꯅꯣꯁꯦ, ꯁꯥ ꯃꯔꯣꯏꯁꯦ 500 ꯃꯁꯤꯡ ꯁꯨꯝ ꯊꯤꯕ ꯍꯧꯔꯦ꯫ ꯑꯃ, ꯑꯅꯤ, ꯑꯍꯨꯝ ꯁꯨꯝ ꯃꯊꯪ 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 ꯁꯨꯝ ꯊꯤꯊꯔꯦ꯫ ꯂꯣꯏꯁꯤꯜꯂꯛꯀꯗꯕ ꯇꯥꯟꯖꯥ ꯌꯧꯔꯦ꯫ ꯏꯃꯥ ꯍꯅꯨꯕꯤ ꯑꯃ ꯆꯪꯉꯤꯁꯤꯅ ꯔꯥꯖꯃꯥ ꯄꯤꯌꯨ ꯁꯤꯅꯤ꯫ ꯑꯗꯩ ꯔꯥꯖꯃꯥ ꯃꯥꯅ ꯌꯥꯎꯏ, ꯃꯆꯦꯠ ꯑꯃ ꯌꯥꯎꯏ, ꯌꯦꯡꯍꯜꯂꯦ꯫ ꯑꯗꯨ ꯃꯁꯛ ꯐꯖꯗꯦ ꯁꯤꯅꯦ꯫ ꯑꯩꯅ, "ꯑꯦ, ꯏꯃꯥ, ꯑꯗꯨ ꯃꯁꯛ ꯐꯖꯗꯕꯗꯣ ꯀꯩꯅꯣꯅꯤ ꯏꯃꯥ, ꯃꯀꯨ ꯁꯪꯉ ꯃꯔꯨ ꯂꯣꯏ ꯉꯥꯡꯕꯅꯤ ꯏꯃꯥ, ꯐꯥꯔꯁ ꯀ꯭ꯂꯥꯁꯅꯤ" ꯁꯤꯅꯤ ꯏꯃꯥꯗ ꯍꯥꯏꯕ꯫ "ꯃꯩ ꯀꯥꯞꯄꯤ ꯃꯩ ꯍꯧꯕꯤ ꯉꯥꯛꯇꯅꯤ ꯏꯃꯥ" ꯁꯤꯅꯤ꯫ ꯏꯃꯥꯅ, "ꯐꯖꯗꯦ" ꯁꯤꯅꯤ꯫ "ꯑꯣ, ꯐꯖꯗꯦ, ꯐꯔꯦ, ꯐꯔꯦ ꯏꯃꯥ" ꯑꯅ ꯍꯥꯏꯔꯒ ꯏꯃꯥꯗ ꯍꯟꯅꯕꯤꯗꯣ ꯑꯗꯨꯃꯥꯏꯅ ꯇꯧꯗꯅ ꯍꯥꯏꯅꯩ꯫ ꯇꯥꯟꯖꯥ ꯇꯥꯃꯣꯅ ꯄꯩꯁꯥ ꯑꯃꯨꯛ ꯊꯥꯗꯔꯦ꯫ 500 ꯆꯞꯄꯤ ꯑꯃ ꯊꯥꯗꯔꯦ꯫ ꯑꯩꯗꯤ ꯄꯩꯁꯥ ꯂꯧꯁꯟꯗꯦ꯫ ꯃꯁꯤꯡꯗꯣ ꯁꯨꯅꯕ ꯑꯩꯅ ꯍꯤꯁꯥꯞ ꯍꯥꯟꯅ ꯀꯥꯎꯈꯤꯕ ꯇꯥꯔꯦꯅ ꯃꯁꯤꯡꯗꯨꯅꯦ ꯑꯩ ꯍꯥꯟꯅ ꯃꯁꯤꯡ ꯊꯤꯔꯦ, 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 ꯁꯨꯝ ꯊꯤꯔꯛꯄꯅ ꯃꯔꯝ ꯑꯣꯏꯗꯨꯅ ꯊꯤꯔꯛꯄꯗꯨꯅ ꯏꯆꯤꯟ ꯏꯅꯥꯎ ꯃꯌꯥꯝ ꯄꯨꯝꯅꯃꯛ ꯂꯣꯏꯁꯤꯜꯂꯛꯄ ꯇꯥꯟꯖꯥ ꯑꯗꯨ ꯂꯥꯛꯁꯤꯜꯂꯛꯀꯗꯧꯔꯦ ꯍꯧꯖꯤꯛ꯫ ꯑꯗꯨ ꯂꯣꯏꯁꯤꯜꯂꯛꯑꯦ꯫ ꯑꯗꯣ ꯂꯣꯏꯁꯤꯟꯕꯗꯨꯅ ꯑꯗꯨ ꯃꯥꯏ ꯂꯨꯄꯥ 500ꯒꯤ ꯁꯥ ꯃꯔꯣꯏ ꯊꯤꯈ꯭ꯔꯦ꯫ 500ꯒꯤ ꯁꯥ ꯃꯔꯣꯏ 10 ꯄꯤꯔꯒ ꯁꯥ ꯃꯔꯣꯏ ꯀꯌꯥ ꯇꯥꯔꯦ? 500ꯒꯤꯗꯤ ꯁꯥ ꯃꯔꯣꯏ ꯃꯄꯨꯟ ꯑꯅꯤ ꯊꯤꯕꯗ ꯃꯄꯨꯟ 50 ꯊꯤꯗꯣꯛꯈ꯭ꯔꯦ꯫ ꯄꯨꯂꯞ ꯃꯄꯨꯟ 100 ꯊꯤꯗꯣꯛꯈ꯭ꯔꯦ ꯏꯆꯤꯟ ꯏꯅꯥꯎ ꯃꯌꯥꯝ ꯄꯨꯝꯅꯃꯛ꯫ ꯊꯤꯗꯣꯛꯈ꯭ꯔ ꯃꯇꯨꯡꯁꯤꯗ ꯇꯥꯃꯣꯒꯤ ꯈꯨꯂꯥꯡ ꯐꯥꯎꯕ ꯗꯥꯎ ꯌꯥꯕ ꯍꯥꯏꯒꯗ꯭ꯔꯥ ꯅꯨꯃꯤꯠ ꯍꯥꯏꯔꯛꯀꯦ ꯍꯥꯏꯅꯤ꯫ ꯍꯣꯡꯕ ꯇꯥꯡꯕꯅ ꯃꯈꯜ ꯑꯃꯅꯤ꯫ ꯁꯥ ꯃꯔꯣꯏꯁꯨ ꯖꯣꯔ ꯂꯣꯏꯈ꯭ꯔꯦ꯫ ꯑꯗꯨꯃꯥꯏꯅ ꯇꯧꯗꯅ ꯏꯃꯥ ꯍꯅꯨꯕꯤ ꯇꯥꯃꯣꯗꯤ ꯃꯔꯨ ꯂꯧꯕ ꯂꯣꯏꯗꯅ ꯆꯠꯈ꯭ꯔꯦ꯫ ꯏꯆꯤꯟ ꯏꯅꯥꯎ ꯃꯌꯥꯝ ꯄꯨꯝꯅꯃꯛ, ꯁꯥ ꯃꯔꯣꯏꯁꯨ ꯑꯍꯨꯝ ꯃꯔꯤ ꯈꯛꯇꯪ ꯉꯥꯏꯁꯜꯂꯛꯑꯦ꯫ ꯏꯆꯤꯟ ꯏꯅꯥꯎ ꯃꯌꯥꯝ ꯄꯨꯝꯅꯃꯛ꯫ ꯅꯪ ꯑꯣꯜꯂꯦ, ꯁꯤ ꯀꯦꯖꯤ 31, 30 ꯂꯩꯔꯦ꯫ ꯅꯠꯇꯦ, ꯃꯉꯥ ꯃꯉꯥ ꯑꯣꯟꯊꯣꯛ꯫ ꯃꯉꯥ ꯃꯉꯥ ꯑꯣꯟꯗꯦ, ꯄꯨꯂꯞ 30 ꯑꯣꯜꯂꯦ꯫ ꯅꯠꯇꯦ, ꯌꯥꯔꯣꯏ, ꯌꯥꯔꯣꯏ, ꯂꯝꯕꯤ ꯊꯥꯗꯣꯏꯗꯕ꯫ ꯃꯉꯥ ꯃꯉꯥ ꯇꯧ꯫ ꯑꯩ ꯉꯝꯃꯣꯏ, ꯅꯪ ꯑꯣꯜꯂꯣ, ꯑꯩ ꯑꯗꯨꯒꯤ ꯆꯦꯔꯪ ꯂꯩꯇꯦ, ꯃꯉꯥ ꯃꯉꯥ ꯁꯨꯝ꯫ ꯍꯣꯏ, ꯑꯗꯨ ꯄꯨꯔꯛꯑꯣ ꯂꯥꯛꯑꯣ꯫ ꯏꯆꯤꯟ ꯏꯅꯥꯎ ꯃꯌꯥꯝ ꯄꯨꯝꯅꯃꯛ, ꯑꯗꯣ ꯑꯩꯈꯣꯏ ꯍꯧꯖꯤꯛ ꯄꯣꯠ ꯌꯣꯟꯕ ꯂꯣꯏꯁꯤꯜꯂꯦ ꯑꯌꯥꯝꯕ ꯁꯔꯨꯛ꯫ ꯑꯗꯨꯅ ꯏꯆꯤꯟ ꯏꯅꯥꯎ ꯃꯌꯥꯝ ꯄꯨꯝꯅꯃꯛ ꯉꯁꯤꯒꯤ ꯑꯣꯏꯅꯗꯤ ꯀꯥꯏꯅꯅꯕ ꯌꯥꯊꯪ ꯅꯤꯖꯩ꯫ ꯃꯊꯪ ꯅꯦꯛꯁ ꯚꯤꯗꯤꯑꯣꯗ ꯑꯃꯨꯛ ꯊꯦꯡꯅꯔꯁꯦ꯫ ꯌꯥꯏꯐꯔꯦ꯫